ꯊꯥꯒꯅꯤ ꯌꯨꯝ ꯅꯨꯡꯁꯤꯔꯕꯤ ꯅꯪꯒꯤ ꯑꯩꯒꯤ ꯌꯣꯍꯤ ꯂꯩꯔꯤꯕ ꯂꯣꯠꯅ ꯊꯣꯛꯇꯕ ꯊꯃꯣꯏ ꯅꯪꯒꯤ ꯋꯥꯍꯆꯅꯤ ꯉꯥꯡꯗꯅ ꯎꯠꯀꯅꯤ ꯉꯣꯗꯅ ꯅꯨꯡꯁꯤꯔꯕꯤ ꯑꯦꯟꯖꯦꯂꯤ ꯑꯩꯒꯤ ꯅꯣꯡꯃꯗꯤ ꯑꯩꯅ ꯈꯨꯗꯅ ꯈꯣꯜꯂꯒ ꯔꯤꯡ ꯑꯃ ꯄꯥꯏꯔꯒ ꯌꯦꯡꯗꯨꯅ ꯍꯥꯏꯒꯅꯤ ꯍꯪꯉꯤ ꯅꯉꯣꯟꯗ ꯄꯨꯝꯅꯃꯛꯁꯦ ꯊꯥꯗꯣꯛꯁꯦ ꯀꯥꯎꯔꯁꯦ ꯋꯥꯔꯁꯦ ꯃꯇꯝ ꯉꯁꯤꯗꯒꯤ ꯍꯧꯅ ꯄꯨꯟꯁꯤ ꯑꯣꯏꯅ ꯅꯨꯡꯁꯤꯖꯒꯦ ꯈꯟꯅ ꯂꯦꯞꯇꯨꯅ ꯂꯩꯔꯤ ꯅꯪꯒꯤ ꯅꯃꯥꯡꯗ ꯅꯪ ꯊꯥꯗꯣꯛꯇꯨꯅ ꯄꯨꯝꯅꯃꯛ ꯉꯥꯛꯇꯨꯅ ꯑꯩꯒꯤ ꯊꯕꯥꯛꯁꯤꯗ ꯅꯪꯗꯅ ꯀꯣꯟꯗꯅ ꯊꯥꯒꯤ ꯅꯨꯃꯤꯗꯥꯡ ꯋꯥꯏꯒꯤ ꯃꯝꯂꯕ ꯁꯤꯒꯤ ꯃꯇꯝꯗ ꯅꯪꯕꯨ ꯃꯤꯁ ꯇꯧꯕ ꯍꯦꯜꯂꯦ ꯄꯨꯛꯅꯤꯡ ꯑꯁꯤ ꯍꯥꯡꯉꯦ ꯁ꯭ꯄꯦꯁ ꯑꯃ ꯂꯩꯔꯦ ꯊꯃꯣꯏꯗ ꯁ꯭ꯄ꯭ꯔꯤꯡꯅꯕꯨ ꯂꯥꯛꯑꯦ ꯄꯨꯟꯁꯤꯁꯦ ꯍꯣꯡꯉꯦ ꯅꯪꯕꯨ ꯎꯔꯒ ꯋꯥꯈꯜ ꯅꯨꯡꯉꯥꯏꯔꯦ ꯄꯨꯟꯁꯤꯒꯤ ꯖꯔꯅꯤ ꯍꯧꯔꯦ ꯉꯁꯤꯗꯤ ꯈꯨꯠ ꯑꯅꯤ ꯁꯝꯃꯦ ꯄꯨꯜꯂꯦ ꯍꯧꯖꯤꯛꯇꯤ ꯅꯪꯕꯨ ꯄꯨꯔꯒ ꯂꯝꯕꯤꯁꯦ ꯇꯥꯛꯀꯅꯤ ꯂꯣꯏꯗ꯭ꯔꯕ ꯐꯥꯎꯗꯤ ꯆꯠꯀꯅꯤ ꯕꯥꯅꯤ ꯎꯕ ꯋꯥꯔꯁꯨ ꯅꯨꯡꯉꯥꯏꯕꯕꯨ ꯑꯣꯏꯔꯁꯨ ꯑꯃꯠꯇꯗ ꯑꯣꯏꯔꯒ ꯐꯦꯁ ꯇꯧꯅꯤꯕꯥꯅꯤ ꯅꯪꯒꯤꯗꯃꯛꯇ ꯂꯦꯞꯇꯨꯅ ꯂꯩꯔꯤ ꯅꯨꯡꯁꯤꯗꯅ ꯉꯥꯛꯂꯒ ꯂꯩꯔꯤ ꯁꯦ Nangi